Matamgi Manipuri Wari channel asibu tabiriba khwai pumnamakpu taram nokchari ngasi amuk logbirasi Tamphaleima Nungcthoi suba tangka Jinkai mama mapa leitabagi awabaduna thabak khallabasu nungaifam ama khanglamdi nongmadi kavita su naba pharaduna Tamphagi mayumda laklami Tampha mangolda lamwai teksilaga leirami kavita mi machadi thabak yam phaiko khonjel aduda Tampha mama yadu hangatna yenglakpada kavita leplaga leirami e kavita lao kakhalo se sida phamo ai ma taxi matang tashin meloisin ki ko hoi hoi Tampha lamdo phatpata silaga makhut masa hamdokli sila imung dagi thang sori ma pairaga thoglei haima nang lakli brebima khoima nasadi kamdore pharabo nangbo khoima phari laktaba sukuire na sum koi thorakpani oh phamu ima sune maroi si makhong mukte yingluge ne tawbani khoima Tampha makhut hamba loiraga changlai kavita lao ai ka da wari sanruse makhoi ani asumna changminaki Tamphana nasado karimta tawdrabo ekhoi daga koi thorak lisibo tawdri oh ado jinkai gi paw ma tarabo tadri kari pawno mado ayurvedi try tokibado adu khali oh yam pharine dude mi machadi marai bagam phaiko as karai dagino da ado nangni kamai tawrige sumlai kaidogdoino nati nangna nongmai ngonda haikibaduna kamai tawrino as aina phagi tawbani aine yum gamta palaroi da Tampha chalo he oroi da bada ado school di chali banatro chatri tui ai suno yaw da baga gari accident tawrbagi kuina ka ki da baga mapa jana ki dana ne school chatning bagi mutka amatta leitre makhoi ani su asumna wari watai sanaduna chaga thakpa loiraga ngehek leiraga kavita thingi chatlage haiduna Tamphana kavita bu thindok pathoki matam khara leiraga jinkai training chatpagi fi yomlami Harrison bye awar pa kari walige fi se apa bakra option ki ready yarari tawal dudi hafrabo hoi hafkri senior ni da vice yor nadi kaya da nuga ga bano ai gi amu nang na wabi leri ai na hydro ai gi kari su khaluno na bye kamaina khalui dorino ai ne hek awa batarak laba matam dadi nang na natro ai gi mating panglaga laklise asidabu kamaina khalui dorino maru phaibasidi mating panglaga dabani ai gi awa bataraba matamda bai na mu mating pangdorisidi fari law bazar chalurase ha bazar dadi ke toba phi khra leirase aduga bucket ka makadudi adagi leiro sidagi pubadudi farak tarni bai yarni da phi ge am pura roige khara pusin be yapontine phi mani kaksina oibiya banati law phi ga hongdranu smai sum chalase bazar chatpadabu kayam nana chatorino bai asi yori mem sidi yarni hai ai nari sini kona roi haba lao ngai ko dudi ai fi sidi yadre amta sindorakige makhoi ani asumna bazar da chatminaki bazar manungdani leimasu dukan singa dudi yoliba pot singa do yeng duna sumlai Harrison sidri ke yaudre atopa mafam de yenglusi law leima jinkai hoina leiriba mapa yaksilaklami jinkai mama yadu leithoraklaga dukan dudagi hek tholakpaga mapa chanaraduna leimagi makut oi thangbarom de thengzilami leimasu oima hairaga yengkhalakpada jinkai oirambaduda ingangai jinkai oh sorry sopra leimasu tapna kumlai soktida sauya diko uhauda tawbani saudida ado somsina han nong mamasu hotel de thengna khragum tawri somna di khangbaso ni do ai gi manabini oh ai su khaleba
सोमसे उख्रगुमदि तवेना अदो अखोय अमुक चलुखिगी होय लेमा ममानब यावबदुदा फेसबुक ता मेसेज थारकलिबदो माने हाइबा मसक ताथोखिद्रि लेमा चटना नोकमी नोकमी तौरगा वाखलदा हौजिकिदुदि इसागसे पुरा इलेक्ट्रिक का चप हेक माने मई चिंगबदौना चिंग हेक लावी असुमाइनगा नकनगा लेमिनरगा वरी सानबा काइसे अहानबनी ममित कदो तरावरदना कोइदानाबा माइथोंग अस करी खुबजनिगी सिदे ऐसे मागी वाखलदा ngaurगा चत्तरबा करिनो लेमा असुमना सुम चटपदा नुपा अमना असुमना हाइरई ओ लेसाबी वखल नुहाइबा मालिदा मोमोनगा नोकलगा चटलेदना सकना सकना पीबा नंग उरुबदा ऐदि ngaujeko लेमा साउना मचिंदा तपना मुरुमुरुम सोलगा चली सक्तासिगा मी लक्नरिनी काइनि तौरिसे ngamu लेरो हेक मालदना मयामकी मतानी लोंख्राक हेक लोंगे सोमदसु चिंखैना भाई हौजिकी नुपीदु दुम याइने वाई येंगेगा येंगहौरदना इस चलो हे मदुगी नुपीदो मचिन गम कंदो मिदाने मदो हयेंग मीगा खनरुरे काइनेगा लाक्तना ऐ ngamjaroi मागी नुपा ओइरुबदा ऐगी इज्जतकने पुंगमांग मांग तोकनी नुपीदो खंगनद्रिङैदा नंगना हाना लोइना खंगदोक्लेनि हाइरिसनेदे हो मसक्तो येंगो मानद्रो होय होय माले माले तो अदुनी कानादे मोइ सिगुम्बगी वरी सानदना मतम मांगनबनी लाओ सिगी दुकान सिदा चंगलगा येंगुसे मखोय अनिसु असुमना दुकानदुदा चंगलगा लैगदा पोट अदो लैबा लोइरगा मयुमदा हलक्लामी हयेंग ट्रेनिंग चटकनी हाइबगी ngasiगी नुमितसिदा तंफागा लमहांग अमदा उनदुना वरी सानरमी चिंखै हयेंगदैदि ऐ ट्रेनिंग चटलनी तंफासु थवाई नुंगाइतना ग्यान ताना चलुको अदो आ यौरगा पाउ पिरौको पिरके अदो ऐना नंगोंदा हाइनिंगबा अमदि लै करिनो हायो थवाई नुंगाइति चानिंगदे थकनिंगदेना चादा थकदबदि तौगनो अदुगा चानिंगे थकनिंगे हाइदुनसुने पंगचादा जासिनगनो नंगना नारगा नंगसे करिदे सोइखिदगे खनबदा ऐ यामना वाई तंफा मिटुदगी पीरा चेलई तमो ऐ तमोना हाइबा लोइने इनगनिगे अदुगा तमोना यादबा थबकसु अमत्ता पांथोक्लोय चिंखै तंफागी वा खुंगांग अदो कैनोमा तौरकपा अदुदा तंफादोन सिलगा येंगलकपदा मिटलुदगी पी सिंथरगा लेरंबा अदुदा मखुत्तुना तपना तैथोकपिरगा तंफागी पुकनिंग फाथनबा हाइरि सी करी कपिनो कपकनो ऐने नंगी ननाक्तगी पुंसिगी ओइना चटकदबा नति सुपनतगी था खरा खक्किनी अदुगी मतुंगदगिदी नंग ऐगी नाक्ता लाक्नबा थौरांग तौबा लोइरगा लेरमो ऐसुने धुमधाम तौरगा नंगबु लौबा लाक्तुइनी अदु फावबदंगदी वारसु वानने ऐ हलक्पा ngairमुको अदु तंफा ऐ वामतंग हंगे करिनो हंगो नंग सेंगनदि खुमुको खुमगनी हंगलगे होय हंगलगे हंगो हंगलगे को यारे को तंफा साउनिंग लई चिंखै द ममित अदो फैना मुन्ने येगलई चिंखै नामु ए करी मिट येंगनो तोरिदुना यारे चलो वागम द हंगबिरनु सी हाइरगा फुक हौगतकी चिंखैसु फुक हौगलगा तंफागी लेंबांदा पाइरगा हाइरै साउरिरो चिंखैना मागी लेंबांदा पाइरक्लिबदो फट कंथोई नंगोंदा ऐना फागी तौरगा साउदनगा तौरिसियु साउरनुसे ऐ हाइरगे हाइबिरकनो हाइरकनी हाइबिरकनो अमता हाइरकनी चिंखैगी मतौदुदा तंफा नोकनिंगलमी तो अदुनेबा अदुमाइना खरखनो ओबा अदो ऐ हाइरगे को तंफा ऐ सिनुसिब्रा नहौनना ngasi khakta hanglaklisna karigino ai siamna thajrabo adugi nati se hairoba ai sinungsibra haiba nungsi kayam nungsige chang tamdina haibada loiba nairaroidaba nang aigi nungsibani tampa asengmagira asengmagini chingkai tamphagi khazayani do pairaga
ꯑꯩꯒꯤ ꯊꯋꯥꯏ ꯑꯣꯏꯕꯤ ꯇꯝꯐꯥꯁꯦ ꯅꯨꯡꯁꯤꯕꯅ ꯅꯨꯡꯁꯤꯕꯅ ꯆꯤꯡꯈꯩꯒꯤ ꯃꯈꯨꯠ ꯑꯅꯤꯗꯣ ꯐꯠ ꯀꯟꯊꯣꯛꯂꯒ ꯑꯩꯃ ꯀꯔꯤꯅꯣ ꯃꯤ ꯂꯣꯏꯅ ꯎꯔꯅꯤ ꯎꯅꯤꯡꯉꯨꯖꯁꯅꯨ ꯀꯩꯅꯣ ꯎꯔꯒ ꯀꯩꯗꯧꯅꯤꯒꯦ ꯀꯩꯅꯥ ꯀꯠꯂꯁꯨ ꯄꯩꯁꯥ ꯇꯤꯡꯉꯔꯣꯏ ꯂꯨꯍꯣꯡꯕꯒꯤ ꯅꯨꯃꯤꯠꯁꯨ ꯉꯥꯏꯅꯕ ꯋꯥꯔꯔꯣꯏ ꯑꯁ ꯑꯗꯨꯅꯕꯨ ꯐꯔꯦꯗ ꯃꯤ ꯀꯅꯥ ꯀꯅꯥ ꯂꯥꯛꯂꯤꯖꯥꯅꯣꯅꯦ ꯃꯤ ꯎꯅꯕ ꯑꯃꯨꯛꯇ ꯑꯩꯈꯣꯏ ꯇꯝꯐꯥꯒꯤ ꯈꯖꯥꯏ ꯑꯅꯤꯁꯦ ꯑꯃꯨꯛꯇ ꯁꯤꯠꯇꯠꯀꯦ ꯍꯥꯏꯕꯕꯨ ꯃꯤ ꯀꯅꯥꯝꯇ ꯂꯥꯛꯇꯦꯅ ꯇꯧꯔꯤꯁꯦ ꯄꯩꯁꯥ ꯄꯥꯏꯖꯗꯕ ꯂꯥꯏꯔꯕ ꯇꯣꯜꯂ ꯇꯥꯔꯕ ꯂꯩꯖꯗꯕ ꯑꯩꯈꯣꯏꯒꯤꯗꯤꯅꯦ ꯃꯁꯤꯅ ꯈ꯭ꯋꯥꯏꯗꯒꯤꯗꯤ ꯐꯔꯦ ꯇꯝꯐꯥꯁꯨ ꯁꯥꯎꯔꯒ ꯌꯥꯝ ꯍꯩꯅꯗꯦꯀꯣ ꯑꯦ ꯁꯤꯅ ꯐꯠꯇ꯭ꯔꯣ ꯃꯤ ꯃꯌꯥꯝ ꯃꯃꯥꯡꯗ ꯈꯣꯡꯒꯣꯏꯅꯔꯒ ꯀꯩꯅꯥ ꯀꯠꯄꯗꯣ ꯇꯥꯃꯣ ꯑꯩꯗ ꯅꯠꯇꯅ ꯏꯃꯥ ꯏꯄꯥ ꯂꯩꯔꯤꯕ ꯁꯥꯒꯩ ꯅꯥꯇꯩ ꯃꯌꯥꯝꯁꯤꯒꯤ ꯃꯥꯏꯗꯤ ꯐꯖꯅ ꯄꯥꯛꯂꯅꯤ ꯑꯗꯨꯒ ꯑꯩꯈꯣꯏ ꯑꯅꯤꯁꯨ ꯃꯤꯅ ꯁꯨꯃꯥꯏꯅ ꯇꯧꯔꯝꯕꯗꯒꯤ ꯀꯩꯅꯥ ꯀꯠꯈꯤꯕꯅꯤ ꯀꯥꯏꯅ ꯍꯥꯏꯕꯗꯣ ꯑꯁ ꯑꯩꯗꯤ ꯌꯥꯝ ꯇꯥꯅꯤꯡꯉꯦꯕꯣ ꯃꯥꯏꯒꯁꯦ ꯐꯧꯔꯥꯃꯨꯛ ꯄꯥꯛꯀꯗꯕ ꯃꯥꯜꯂꯤ ꯆꯤꯡꯈꯩꯁꯨ ꯅꯣꯛꯂꯒ ꯅꯪꯁꯦ ꯅꯨꯡꯁꯤꯕ ꯁꯨꯝ ꯁꯨꯝ ꯍꯦꯜꯂꯛꯑꯦꯕ ꯇꯝꯐꯥ ꯀꯔꯤꯒꯨꯝꯕ ꯑꯩꯅ ꯐꯅ ꯁꯥꯎꯅꯤꯡꯕ ꯅꯨꯡꯉꯥꯏꯇꯕ ꯂꯩꯔꯕꯁꯨ ꯁꯥꯎꯕ ꯉꯝꯒꯅꯤ ꯊꯥꯖꯗꯦ ꯅꯪꯕꯨ ꯑꯩꯒꯤ ꯑꯣꯏꯕ ꯐꯪꯖꯕꯁꯦ ꯑꯩꯒꯤꯗꯤ ꯂꯥꯏꯕꯛ ꯌꯥꯝꯅ ꯐꯔꯕꯅꯤ ꯀꯔꯤꯒꯨꯝꯕ ꯅꯪꯒ ꯊꯦꯡꯅꯔꯝꯗ꯭ꯔꯕ ꯑꯩꯁꯦ ꯄꯨꯟꯁꯤꯒꯤ ꯑꯣꯏꯅ ꯌꯨꯝ ꯄꯥꯜꯂꯝꯗꯕꯁꯨ ꯌꯥꯏ ꯑꯗꯨꯒ ꯅꯨꯡꯁꯤꯕ ꯃꯁꯛ ꯈꯪꯂꯛꯈꯤꯕꯁꯨ ꯅꯐꯝꯗꯒꯤꯅꯤ ꯅꯨꯡꯁꯤꯕ ꯍꯩꯔꯨꯕ ꯅꯨꯡꯁꯤꯕ ꯃꯁꯛ ꯈꯪꯂꯨꯕ ꯑꯩꯁꯦ ꯉꯁꯤꯗꯤ ꯅꯪꯉꯣꯟꯗ ꯄꯨꯔꯥ ꯉꯥꯎꯔꯦ ꯇꯥꯃꯣ ꯕꯖꯥꯔꯗꯗꯤ ꯌꯧꯔꯨꯈꯤꯅꯨꯀꯣ ꯕꯖꯥꯔ ꯌꯧꯈ꯭ꯔꯕꯗꯤ ꯑꯩꯗꯤ ꯃꯥꯡꯖꯔꯦ ꯉꯥꯎꯕ ꯍꯥꯏꯗꯤ ꯑꯗꯨꯒꯤ ꯈꯣꯡꯉꯥꯎꯗ ꯅꯠꯇꯦ ꯏꯕꯦꯝꯃ ꯅꯪꯒꯤ ꯋꯥꯈꯜ ꯅꯨꯡꯁꯤꯕꯤ ꯅꯪꯒꯤ ꯁꯛꯇꯝ ꯅꯪꯒꯤ ꯅꯑꯣꯡ ꯇꯧ ꯑꯗꯨꯗꯅꯤ ꯍꯣꯏꯅꯦ ꯑꯗꯨ ꯑꯣꯏꯔꯗꯤ ꯐꯩꯌꯦ ꯐꯔꯕꯅꯤꯅ ꯆꯠꯂꯁꯤꯔꯥ ꯊꯦꯡꯂꯅꯦ ꯍꯣꯏ ꯆꯠꯂꯁꯦ ꯑꯗꯣ ꯍꯌꯦꯡ ꯆꯠꯂꯝꯗꯥꯏꯗ ꯄꯥꯎ ꯄꯤꯔꯛꯎꯀꯣ ꯍꯥ ꯀꯩꯅꯣ ꯅꯪꯕꯨ ꯑꯩ ꯊꯤꯟꯕ ꯌꯥꯎꯔꯣꯏꯗ꯭ꯔꯥ ꯍꯥꯏꯁꯦ ꯍꯣ ꯑꯗꯨꯒꯤ ꯋꯥꯗꯣ ꯑꯩꯗꯤ ꯉꯁꯥꯏꯅ ꯇꯥꯃꯣꯅ ꯍꯥꯏꯔꯛꯄ ꯉꯥꯏꯔꯤꯕꯅꯤ ꯀꯔꯤꯒꯨꯝꯕ ꯍꯥꯏꯔꯛꯇ꯭ꯔꯗꯤ ꯑꯩꯅ ꯑꯣꯏꯅ ꯍꯥꯏꯔꯒꯦꯅ ꯉꯥꯏꯔꯒ ꯂꯩꯔꯕꯅꯤ ꯑꯗꯣ ꯍꯥꯏꯗꯤ ꯍꯥꯏꯕꯤꯔꯛꯂꯦ ꯌꯥꯝ ꯐꯔꯦ ꯐꯔꯦ ꯂꯥꯛꯑꯣ ꯆꯠꯂꯁꯤ ꯍꯌꯦꯡ ꯄꯥꯎ ꯄꯤꯔꯛꯄ ꯀꯥꯎꯅꯤ ꯍꯣꯏ ꯂꯥꯛꯑꯣ ꯆꯠꯂꯁꯤ ꯃꯈꯣꯏ ꯑꯅꯤ ꯑꯁꯨꯝꯅ ꯍꯔꯥꯎ ꯍꯔꯥꯎ ꯆꯠꯃꯤꯟꯅꯈꯤ ꯅꯨꯃꯤꯗꯥꯡꯒꯤ ꯃꯇꯝꯅꯤ ꯁꯣꯝꯗꯅ ꯂꯩꯃꯅ ꯁꯣꯅꯤꯗ ꯀꯣꯜ ꯇꯧꯔꯒ ꯆꯤꯡꯈꯩꯒꯤ ꯃꯔꯝꯗ ꯋꯥꯔꯤ ꯁꯥꯟꯅꯔꯝꯃꯤ ꯁꯣꯅꯤ ꯅꯪꯗꯤ ꯀꯃꯥꯏꯅ ꯍꯪꯉꯨꯏꯕ ꯍꯣ ꯑꯩꯅꯅꯦ ꯁꯛ ꯑꯃꯨꯛꯇꯪ ꯈꯪꯅꯁꯦ ꯍꯥꯏꯔꯨꯕ ꯑꯗꯨꯗ ꯃꯥꯁꯦ ꯂꯨꯍꯣꯡꯗꯣꯔꯦ ꯍꯥꯏꯔꯦ ꯑꯗꯣ ꯆꯨꯝꯕ꯭ꯔꯥ ꯍꯥꯏꯕ ꯑꯦ ꯈꯪꯗꯦ ꯃꯥ ꯅꯨꯄꯤ ꯆꯦꯟꯕꯒꯤ ꯄꯥꯎꯒ ꯑꯃꯠꯇꯁꯨ ꯇꯥꯈꯤꯗꯦ ꯅꯨꯄꯤ ꯆꯦꯜꯂꯦ ꯍꯥꯏꯔꯗꯤ ꯑꯩꯈꯣꯏ ꯄꯥꯕꯨꯡꯗꯅꯦ ꯄꯥꯎ ꯑꯃꯇꯪ ꯑꯣꯏꯔꯕꯁꯨ ꯄꯤꯔꯛꯄ ꯌꯥꯏ ꯑꯗꯨꯁꯨ ꯄꯤꯔꯛꯇꯦ ꯇꯣ ꯑꯗꯨꯅꯦꯕ ꯆꯦꯜꯂꯝꯃꯣꯏꯕ ꯑꯁ ꯃꯥꯅ ꯑꯩꯉꯣꯟꯗꯒꯤ ꯂꯩꯊꯣꯛꯄ ꯌꯥꯅꯕ ꯍꯥꯏꯗꯨꯅ ꯂꯨꯍꯣꯡꯗꯣꯔꯦ ꯀꯥꯏꯅ ꯍꯩꯖꯤꯜꯂꯛꯇꯅ ꯑꯩꯅꯗꯤ ꯃꯥꯅ ꯍꯥꯏꯕꯗꯣ ꯁꯨꯛꯊꯥ ꯊꯥꯖꯗꯦꯕ ꯑꯩ ꯈꯪꯉꯦꯕ ꯃꯥꯅ ꯍꯥꯏꯔꯤꯗꯣ ꯍꯥꯏꯖꯤꯟꯕꯅꯦꯕ ꯈꯪꯕꯤꯔꯦꯍꯦ ꯏꯕꯦꯝꯃ ꯈꯪꯁꯅꯥ ꯑꯩꯈꯣꯏꯗ ꯄꯥꯎꯒ ꯄꯤꯔꯛꯇꯕ ꯑꯣꯏꯔꯝꯃꯗꯤ ꯑꯦ ꯀꯩꯗꯧꯕꯩ ꯄꯤꯔꯣꯏꯗꯣꯏꯅꯣ ꯅꯣꯏꯅ ꯃꯣꯏꯗ ꯆꯠꯇꯅ ꯃꯇꯦꯡ ꯄꯥꯡꯕꯤꯔꯤꯕ ꯃꯌꯥꯝ ꯑꯗꯨꯗꯤ ꯇꯟꯖꯥꯗꯨꯗ ꯄꯤꯁꯛ ꯂꯥꯛꯂꯝꯃꯤ ꯁꯣꯅꯤ ꯉꯥꯏꯈꯣ ꯑꯩꯈꯣꯏ ꯄꯥꯕꯨꯡ ꯂꯩ ꯑꯝꯇ ꯍꯪꯒꯦ ꯍꯣꯏ ꯍꯪꯉꯣ ꯑꯝꯇ ꯄꯥꯕꯨꯡ ꯄꯥꯕꯨꯡ ꯍꯩ ꯀꯩꯗꯧꯔꯦ ꯏꯕꯦꯝꯃ ꯃꯣꯏ ꯑꯁꯣꯝꯒꯤ ꯅꯨꯄꯥꯗꯣ ꯍꯥ ꯀꯅꯥꯅꯣꯅꯦ ꯃꯣꯏ ꯑꯁꯣꯝꯒꯤ ꯅꯨꯄꯥ ꯍꯥꯏꯕꯕꯣ ꯃꯣꯏ ꯑꯁꯣꯝꯒꯤ ꯅꯨꯄꯥ ꯗꯥ ꯆꯤꯡꯈꯩꯗꯣ ꯑꯣ ꯑꯗꯨ ꯀꯩꯗꯧꯔꯦ ꯍꯥꯏꯕꯅꯣ ꯀꯨꯏꯔꯦꯅꯤ ꯆꯥꯗꯣ ꯄꯥꯎꯒ ꯐꯥꯎꯅꯗꯕ ꯅꯤꯡꯁꯤꯡꯂꯤꯉꯩꯁꯤꯗꯅꯦ ꯐꯣꯟꯗꯣ ꯑꯃꯨꯛꯇ ꯇꯧ ꯋꯥꯔꯤ ꯑꯃꯨꯛꯇ ꯁꯥꯟꯅꯒꯦ ꯀꯣꯟꯅ ꯁꯥꯟꯅꯔꯣ ꯄꯥꯕꯨꯡ ꯑꯗꯣ ꯑꯗꯨꯒꯤ ꯅꯨꯄꯥꯗꯣ ꯅꯨꯄꯤꯒ ꯆꯦꯜꯂꯦ ꯇꯥꯕ꯭ꯔꯣ ꯏꯍꯦ ꯀꯗꯥꯏꯗꯒꯤ ꯇꯥꯗꯧꯔꯤꯅꯣꯅꯦ ꯐꯣꯟ ꯅꯣꯏꯅ ꯄꯥꯏ ꯂꯩꯔꯒ ꯁꯦ ꯐꯣꯟꯗꯣ ꯑꯃꯨꯛꯇ ꯇꯧ ꯉꯥꯏꯈꯣ ꯍꯣꯔꯦꯟ ꯀꯣꯟꯅ ꯁꯥꯟꯅꯔꯣ ꯍꯧꯖꯤꯛꯇꯤ ꯏꯃꯥꯟꯅꯕꯤꯒ ꯋꯥꯔꯤ ꯁꯥꯟꯅꯔꯤꯕ ꯅꯣꯏꯗ ꯍꯥꯏꯕ ꯋꯥꯁꯤꯗꯤꯕ ꯃꯁꯤ ꯍꯥꯏꯔꯝꯂꯒ ꯄꯤꯁꯛꯁꯨ ꯊꯣꯛꯈ꯭ꯔꯦ ꯁꯣꯅꯤꯅ ꯂꯩꯃ ꯍꯥꯎ ꯀꯩ ꯍꯥꯏꯔꯒꯦ ꯑꯩꯈꯣꯏ ꯄꯥꯕꯨꯡꯁꯨ ꯈꯪꯗꯦ ꯇꯥꯗꯦꯅ ꯍꯥꯏꯌꯦ ꯌꯥꯔꯦ ꯈꯪꯉꯦ ꯃꯗꯨꯒꯤ ꯃꯤꯗꯣ ꯅꯨꯄꯤ ꯀꯩꯁꯨ ꯆꯦꯜꯂꯝꯃꯣꯏ ꯑꯁ ꯃꯥꯅ ꯂꯨꯍꯣꯡꯗꯣꯔꯦ ꯀꯥꯏꯅ ꯍꯥꯏꯖꯤꯜꯂꯛꯇꯅ ꯑꯗꯣ ꯅꯍꯥꯟ ꯅꯣꯡꯃꯁꯨ ꯕꯖꯥꯔꯗ ꯊꯦꯡꯅꯩꯌꯦ ꯑꯗꯨꯗ ꯃꯥꯁꯨ ꯗꯨꯀꯥꯟꯗꯒꯤ ꯊꯣꯛꯂꯛꯄꯗꯨꯗꯅꯦ ꯃꯥꯗꯤ ꯃꯤ ꯂꯥꯛꯄ ꯈꯪꯍꯧꯗ꯭ꯔꯕꯖꯥꯠꯅꯤ ꯑꯩꯉꯣꯟꯗ ꯊꯦꯡꯖꯤꯜꯂꯛꯄꯗꯨꯗ ꯑꯩꯗꯤ ꯏꯁꯥꯒꯁꯦ ꯆꯤꯡ ꯂꯥꯎꯕꯒꯤ ꯋꯥꯅꯤ ꯅꯪꯁꯨ ꯌꯥꯏꯌꯦ ꯏꯕꯦꯝꯃ ꯀꯥꯔꯟꯗꯤꯅꯦ ꯐꯖꯅ ꯐꯨꯕꯖꯥꯠꯅꯤ ꯅꯪꯁꯦ ꯀꯥꯔꯟ ꯐꯨꯕꯗ ꯅꯠꯇꯅ ꯃꯊꯣꯡꯁꯨ ꯌꯥꯎꯅ ꯆꯥꯗꯦ ꯑꯣꯏꯕ ꯑꯩꯕꯨ ꯃꯊꯣꯡ ꯆꯥꯗꯦ ꯀꯥꯏꯅ ꯑꯗꯨꯃꯥꯏꯅ ꯍꯥꯏꯔꯛꯀꯅꯨꯀꯣ ꯑꯩ ꯁꯥꯎꯔꯛꯀꯦ ꯇꯧꯋꯦ ꯑꯗꯣ ꯑꯩꯅ ꯃꯉꯣꯟꯗ ꯐꯣꯟ ꯇꯧꯕꯁꯨ ꯁꯨꯡꯄꯥꯏ ꯍꯦꯛ ꯄꯥꯏꯔꯛꯇꯦ ꯃꯗꯨꯒꯤ ꯃꯤꯗꯣ ꯉꯥꯎꯕ꯭ꯔꯥ ꯀꯔꯤꯅꯣ ꯈꯪꯗꯦ ꯅꯪ ꯅꯍꯥꯟ ꯁꯥꯟꯅꯔꯨꯕꯗꯣ
ꯑꯗꯨꯗ ꯃꯥꯁꯨ ꯐꯣꯟꯗꯣ ꯔꯤꯁꯤꯞ ꯇꯧꯕ ꯇꯜꯂꯝꯒꯅꯤ ꯑꯗꯨꯅꯅꯤ ꯍꯣꯏꯅꯦ ꯑꯗꯨꯅ ꯑꯣꯏꯔꯖꯥꯠꯂꯥ ꯈꯪꯗꯦ ꯐꯔꯦ ꯊꯝꯃꯒꯦ ꯕꯦꯝꯃ ꯅꯪꯒ ꯋꯥꯔꯤ ꯁꯥꯟꯅꯕꯁꯦ ꯑꯩ ꯁꯣꯏꯗꯅ ꯀꯣꯛ ꯆꯥꯛꯂꯛꯑꯅꯤ ꯊꯝꯃꯣ ꯊꯝꯃꯣ ꯑꯩꯁꯨꯅꯦ ꯃꯥꯒꯤ ꯋꯥꯈꯜ ꯉꯥꯛꯇ ꯈꯟꯈꯤꯒꯦ ꯐꯣꯟꯗꯣ ꯍꯦꯛ ꯊꯝꯈꯤꯕꯒ ꯁꯣꯅꯤ ꯆꯤꯡꯈꯩꯗ ꯀꯣꯜ ꯇꯧꯔꯒ ꯃꯄꯥꯗ ꯄꯤꯁꯤꯜꯂꯝꯂꯒ ꯊꯣꯛꯈ꯭ꯔꯤ ꯀꯣꯜ ꯑꯗꯨꯁꯨ ꯑꯍꯥꯟꯕ ꯀꯣꯜ ꯇꯧꯕꯗꯗꯤ ꯄꯥꯏꯈꯠꯂꯛꯇꯦ ꯑꯀꯣꯟꯕ ꯑꯅꯤꯁꯨꯕ ꯇꯧꯕꯗꯗꯤ ꯀꯣꯜ ꯑꯗꯨ ꯔꯤꯁꯤꯞ ꯇꯧꯔꯛꯏ ꯄꯤꯁꯛ ꯍꯜꯂꯣ 이붕어 ꯅꯪꯕꯨ ꯀꯝꯗꯧꯔꯤꯒꯦ ꯄꯥꯕꯨꯡ ꯅꯨꯡꯉꯥꯏꯔꯤꯌꯦ ꯄꯥꯕꯨꯡꯗꯤ ꯑꯅꯥ ꯑꯌꯦꯛ ꯌꯥꯎꯗꯕ ꯅꯠꯇ꯭ꯔꯣ ꯌꯥꯎꯗꯦ ꯏꯆꯥꯕꯨ ꯍꯧꯖꯤꯛ ꯀꯔꯤꯝꯇ ꯍꯣꯠꯅꯗ꯭ꯔꯕꯣ ꯅꯍꯥꯟꯒꯩ ꯄꯥꯕꯨꯡꯗ ꯍꯥꯏꯒꯦ ꯈꯟꯕꯁꯦ ꯍꯦꯛꯇ ꯀꯥꯎꯕ ꯑꯗꯣ ꯄꯥꯕꯨꯡ ꯑꯩ IRBꯒꯤ ꯊꯕꯛ ꯈꯜꯂꯤ ꯍꯥ ꯐꯔꯦ ꯊꯕꯛꯇꯣ ꯃꯆꯥ ꯑꯃ ꯇꯧꯖꯔꯕꯗꯤ ꯅꯪꯁꯨ ꯀꯣꯝꯖꯩꯗꯅ ꯍꯌꯦꯡꯗꯒꯤ ꯇ꯭ꯔꯦꯅꯤꯡ ꯆꯠꯂꯅꯤ ꯄꯥꯕꯨꯡ ꯅꯪꯅ ꯄꯨꯡ ꯀꯌꯥꯗ ꯆꯠꯇꯧꯔꯤꯕ ꯑꯌꯨꯛꯀꯤ ꯄꯨꯡ 10 ꯑꯗꯥꯏꯗ ꯑꯗꯨꯝ ꯆꯠꯂꯅꯤ ꯄꯥꯕꯨꯡ ꯅꯪꯅꯁꯨ ꯄꯥꯎꯗꯨ ꯄꯤꯔꯛꯇꯕꯅꯤ나 ꯀꯔꯤꯝꯇ ꯈꯪꯗ꯭ꯔꯤ ꯑꯩꯁꯨ ꯏꯆꯥꯒ ꯋꯥꯔꯤ ꯑꯃꯨꯛꯇꯪ ꯁꯥꯟꯅꯒꯦ ꯈꯟꯕꯁꯦ ꯊꯕꯛꯁꯤꯅ ꯍꯦꯛꯇ ꯀꯥꯎꯕ ꯍꯌꯦꯡꯗꯣ ꯈꯔ ꯉꯟꯅ ꯄꯥꯕꯨꯡ ꯂꯥꯛꯂꯒꯦ ꯄꯥꯕꯨꯡ ꯌꯥꯔꯅꯤꯗ ꯄꯥꯕꯨꯡ ꯋꯥꯅꯕꯅꯦ ꯌꯥꯗꯦ ꯄꯥꯕꯨꯡ ꯁꯣꯏꯗꯅ ꯂꯥꯛꯀꯅꯤꯀꯣ ꯑꯗꯣ ꯉꯥꯏꯈꯣꯅꯦ ꯅꯆꯟꯅꯨꯄꯤ ꯁꯣꯅꯤꯅ ꯋꯥ ꯑꯃ ꯍꯥꯏꯔꯤꯁꯤꯕꯨ ꯆꯨꯝꯂꯕ꯭ꯔꯣ ꯆꯤꯡꯈꯩꯁꯨ ꯉꯛꯅ ꯀꯔꯤ ꯋꯥꯅꯣ ꯄꯥꯕꯨꯡ ꯅꯪꯕꯨ ꯅꯨꯄꯤ ꯆꯦꯜꯂꯕꯣꯅ ꯏꯆꯥꯅꯨꯄꯤꯅ ꯍꯪꯂꯛꯏꯅꯦ ꯆꯤꯡꯈꯩ ꯅꯦꯠꯋꯥꯛꯇꯨꯅ ꯄꯤꯁꯛꯅ ꯉꯥꯡꯂꯛꯏꯕꯗꯣ ꯀꯔꯤꯝꯇ ꯇꯥꯗꯕꯗꯨꯗ ꯆꯤꯡꯈꯩ ꯍꯦꯂꯣ ꯍꯥꯏꯅ ꯀꯧꯏ ꯄꯤꯁꯛꯁꯨ ꯆꯤꯡꯈꯩ ꯋꯥ ꯑꯝꯇ ꯍꯥꯏꯔꯛꯇꯦꯅ ꯆꯤꯡꯈꯩꯕꯨ ꯀꯧꯏ ꯆꯤꯡꯈꯩꯅ ꯋꯥ ꯉꯥꯡꯕ ꯇꯥꯃꯜꯂꯛꯇꯕꯗꯨꯗ ꯄꯤꯁꯛ ꯐꯣꯟ ꯑꯗꯨ ꯊꯝꯈꯤ ꯅꯦꯠꯋꯥꯛꯁꯦ ꯇꯠꯈ꯭ꯔ ꯃꯥꯜꯂꯤꯅꯦ ꯃꯁꯤ ꯍꯥꯏꯔꯒ ꯐꯣꯟ ꯑꯗꯨ ꯃꯆꯥꯅꯨꯄꯤꯗ ꯄꯤꯁꯤꯟꯈ꯭ꯔꯦ ꯆꯤꯡꯈꯩꯒꯤ ꯋꯥꯈꯜꯗ ꯍꯧꯖꯤꯛ ꯄꯥꯕꯨꯡꯅ ꯍꯥꯏꯔꯤꯗꯨꯕꯨ ꯀꯔꯤ ꯋꯥ ꯑꯣꯏꯔꯤꯖꯥꯠꯅꯣꯅꯦ ꯑꯁ ꯍꯌꯦꯡ ꯀꯣꯛ ꯍꯥꯏꯖꯔꯅꯤ ꯃꯁꯤ ꯈꯜꯂꯒ ꯀꯣꯜ ꯍꯜꯂꯒ ꯇꯧꯔꯨꯗ꯭ꯔꯦ ꯍꯦꯔꯤꯁꯟ ꯚꯥꯏ ꯀꯅꯥꯒꯅꯣ ꯅꯪ ꯋꯥꯔꯤ ꯁꯥꯟꯅꯔꯤꯗꯨꯕꯣ ꯄꯥꯕꯨꯡ ꯄꯤꯁꯛꯀꯅꯤ ꯑꯣ ꯀꯔꯤ ꯍꯥꯏꯔꯛꯂꯤꯅꯣ ꯅꯨꯡꯉꯥꯏꯔꯤꯕ ꯈꯣꯠꯂꯤꯕ꯭ꯔꯅ ꯁꯨꯝ ꯍꯪꯂꯛꯄꯅꯤ ꯑꯩꯁꯨ ꯅꯨꯡꯉꯥꯏꯔꯤ ꯈꯣꯠꯂꯤ ꯍꯥꯏꯔꯤ ꯑꯗꯨꯒ ꯑꯩꯅ ꯍꯌꯦꯡ ꯇ꯭ꯔꯦꯅꯤꯡ ꯆꯠꯂꯅꯤ ꯍꯥꯏꯔꯨꯕ ꯑꯗꯨꯒꯤ ꯍꯌꯦꯡꯁꯦ ꯂꯥꯛꯀꯦꯅ ꯍꯥꯏꯔꯛꯄꯅꯤ ꯑꯣ ꯐꯔꯦ ꯂꯥꯛꯑꯣ ꯆꯥꯛ ꯆꯥꯊꯣꯛꯂꯨꯔꯁꯤ ꯍꯣꯏ ꯚꯥꯏ ꯅꯨꯃꯤꯠꯇꯨꯁꯨ ꯍꯧꯈ꯭ꯔꯦ ꯅꯣꯡꯉꯥꯜꯂꯒ ꯇꯝꯐꯥ ꯆꯤꯡꯈꯩꯒꯤꯗꯃꯛ ꯑꯌꯨꯛ ꯉꯟꯇꯥ ꯍꯧꯒꯠꯂꯒ ꯏꯔꯨ ꯃꯥꯏꯊꯖꯔꯒ ꯑꯁꯦꯡꯕ ꯐꯤ ꯁꯦꯠꯇꯨꯅ ꯂꯥꯏ ꯈꯨꯔꯨꯝꯂꯝꯃꯤ ꯂꯥꯏ ꯈꯨꯔꯨꯝꯕ ꯂꯣꯏꯔꯒ ꯀꯤꯆꯟꯗ ꯑꯃꯨꯛ ꯆꯪꯂꯛꯇꯨꯅ ꯆꯥ ꯂꯣꯜꯂꯝꯃꯤ ꯁꯣꯝꯗꯁꯨ ꯆꯤꯡꯈꯩ ꯆꯥꯛ ꯏꯁꯤꯡ ꯆꯥꯕ ꯊꯛꯄ ꯂꯣꯏꯔꯗꯨꯅ ꯆꯠꯄꯒꯤ ꯐꯤ ꯂꯣꯏꯁꯤꯜꯂꯤꯉꯩ ꯇꯟꯖꯥꯗꯨꯗ ꯄꯤꯁꯛ ꯂꯥꯛꯂꯝꯃꯤ ꯍꯦꯔꯤꯁꯟ ꯄꯥꯕꯨꯡ ꯂꯥꯛꯂꯤꯕ꯭ꯔꯣ ꯂꯥꯛꯑꯣ ꯀꯥꯈꯠꯂꯣ ꯄꯥꯕꯨꯡ ꯑꯩꯗꯤꯅꯦ ꯃꯥ ꯁꯤꯗ ꯂꯩꯌꯦ ꯈꯪꯗꯕꯅꯤꯅꯅꯦ ꯏꯆꯥ ꯆꯤꯡꯈꯩꯒꯤ ꯌꯨꯝꯗ ꯆꯠꯂꯨꯔꯕꯅꯤ ꯁꯣ ꯂꯣꯜꯂꯒ ꯂꯩꯔꯝꯕꯗꯨꯗꯅꯦ ꯑꯩꯁꯨ ꯑꯗꯨꯝ ꯊꯣꯛꯂꯛꯏ ꯑꯗꯨꯗ ꯅꯨꯄꯤ ꯃꯆꯥ ꯑꯃ ꯂꯝꯕꯤꯗ ꯆꯠꯂꯒ ꯂꯩꯔꯝꯃꯤ ꯃꯗꯨꯗ ꯍꯪꯕꯗ ꯁꯤꯗ ꯂꯩꯈꯤꯅ ꯇꯥꯛꯂꯛꯄꯗꯒꯤ ꯁꯤꯗ ꯍꯦꯛꯇ ꯂꯥꯛꯂꯕꯅꯤ ꯄꯤꯁꯛ ꯑꯁꯨꯝꯅ ꯉꯥꯡꯅ ꯃꯊꯛꯇ ꯊꯥꯔꯤꯕ ꯆꯤꯌꯔꯗꯨꯗ ꯐꯝꯃꯤ ꯍꯦꯔꯤꯁꯟꯅ ꯍꯣꯏ ꯄꯥꯕꯨꯡ ꯀꯨꯏꯔꯤ ꯃꯥꯗꯤ ꯁꯤꯗ ꯂꯩꯕ ꯌꯨꯝꯗꯨꯅ ꯏꯕꯥꯅꯤ ꯍꯦꯛ ꯆꯠꯂꯒ ꯌꯦꯡꯂꯨꯕ ꯐꯔꯦ ꯑꯗꯣ ꯏꯆꯥ ꯆꯤꯡꯈꯩꯗꯤ ꯂꯣꯏꯁꯤꯜꯂꯤꯕ꯭ꯔꯣ ꯍꯣꯏ ꯄꯥꯕꯨꯡ ꯂꯣꯏꯕꯨ ꯂꯣꯏꯔꯝꯗ꯭ꯔꯣꯃꯅꯤ ꯁꯣꯝꯗꯅ ꯇꯝꯐꯥ ꯆꯤꯡꯈꯩꯒ ꯎꯅꯕ ꯐꯪꯍꯧꯅꯕꯅꯤ ꯍꯥꯏꯗꯨꯅ ꯗ꯭ꯔꯦꯁ ꯂꯣꯏꯁꯤꯟꯕ ꯂꯣꯏꯔꯒ ꯂꯝꯕꯤꯗ ꯉꯥꯏꯔꯒ ꯂꯩꯔꯤꯉꯩꯗ ꯉꯥꯟꯕꯒ ꯊꯦꯡꯅꯔꯝꯃꯤ ꯉꯥꯟꯕ ꯇꯝꯐꯥ ꯎꯗꯕ ꯀꯨꯏꯔꯤꯅꯦ ꯀꯅꯥ ꯉꯥꯏꯔꯝꯃꯤꯅꯣ ꯁꯤꯗ ꯂꯦꯞꯄꯒ ꯂꯩꯔꯝꯃꯤꯁꯤꯕꯣ ꯆꯤꯡꯈꯩꯗꯣ ꯉꯁꯤ IRBꯒꯤ ꯇ꯭ꯔꯦꯅꯤꯡ ꯆꯠꯈ꯭ꯔꯅꯤ ꯑꯗꯨꯒꯤ ꯃꯥ ꯂꯥꯛꯄ ꯉꯥꯏꯔꯝꯕꯅꯤ ꯑꯣ ꯑꯗꯨ ꯇꯝꯐꯥ ꯑꯩ ꯅꯉꯣꯟꯗ ꯋꯥ ꯑꯝꯇꯗꯤ ꯁꯦꯡꯗꯣꯛꯅꯤꯡꯕꯅꯤ ꯍꯦꯛꯇ ꯍꯥꯏꯌꯨ ꯀꯔꯤ ꯋꯥꯅꯣ ꯅꯪꯒꯤ ꯅꯐꯝꯗ ꯑꯩꯅ ꯂꯥꯟꯖꯈꯤꯕ ꯏꯔꯥꯜ ꯑꯃꯗꯤ ꯅꯪꯒꯤ ꯅꯐꯝꯗ ꯌꯦꯠꯈꯤꯕ ꯑꯗꯨꯒꯤꯗꯃꯛꯇ ꯑꯩꯕꯨ ꯉꯥꯛꯄꯤꯌꯨ ꯍꯥꯏꯖꯒꯦ ꯇꯧꯕꯅꯤ ꯁꯔ ꯀꯔꯤꯁꯨ ꯂꯥꯟꯗꯦꯗ ꯑꯗꯨꯒꯤꯗꯤ ꯑꯩ ꯀꯔꯤꯁꯨ ꯈꯟꯗꯦ ꯑꯗꯣ ꯉꯁꯤꯗꯤ ꯗ꯭ꯌꯨꯇꯤ ꯂꯩꯇ꯭ꯔꯣ ꯂꯩ ꯍꯣꯔꯦꯟ ꯄꯨꯡ 12ꯗꯒꯤ ꯍꯧꯗꯣꯏꯅꯤ ꯐꯔꯦ ꯑꯗꯨꯗꯤ ꯉꯥꯏꯍꯧꯈꯣꯀꯣ ꯑꯩꯁꯨ ꯊꯦꯡꯉꯤ ꯆꯠꯂꯨꯈꯤꯒꯦ ꯍꯣꯏ ꯉꯥꯟꯕꯁꯨ ꯑꯁꯨꯝꯅ ꯆꯠꯈ꯭ꯔꯦ ꯆꯤꯡꯈꯩ ꯂꯥꯛꯄ ꯉꯥꯏꯕꯗ ꯇꯝꯐꯥ ꯑꯋꯥꯕ ꯑꯃꯅꯤ ꯁꯣꯝꯗꯅ ꯉꯥꯏꯍꯥꯛ ꯂꯩꯔꯒ ꯆꯤꯡꯈꯩ ꯂꯣꯏꯁꯤꯟꯕ ꯂꯣꯏꯔꯒ ꯏꯃꯨꯡꯗꯒꯤ ꯊꯣꯛꯂꯛꯏ ꯄꯥꯕꯨꯡ ꯕꯨꯡꯉꯣ ꯂꯣꯏꯁꯤꯟꯕ ꯂꯣꯏꯔꯕ꯭ꯔꯥ ꯍꯣꯏ ꯄꯥꯕꯨꯡ ꯅꯍꯥꯟ ꯃꯈꯩ ꯄꯥꯕꯨꯡꯅ ꯂꯥꯛꯇꯦꯅꯅꯦ ꯅꯪ ꯋꯥꯔꯧꯒꯅꯨꯀꯣ ꯁꯤ
yamdi yamdri lishing manga khaktani paishilusi pabung yarni se lakshilu pabung na nangbu nusidana pibani pabung lakshilu ne ichagi awatpa khudima pabung na pigani chingkai su upai leita paisa du lakshili pabung nacha mangoloi jarake masi hairaga pisaki makhong soklaga khirami pisaksu bor piraga yare hogatlo haiduna masadu pairaga chingkhatpi Harrison gi mapadasu khurumba loiraga makoi punna thokminaratuna pisakti yaudri Harrison gi gari da chingkai thinba chatlami chingkai tamphagi manak kyoraduna gari dagi kumtharaga tamphagi manak ta lepi lao chalase tamo ai chatba pharak ta dore ai tamo thinbado yam liyong bani ado yadre phare ado aina habdo kawganu ko nasa kitangam laktabada engona pawpiro pirake chingkai tapna yam nushina tampha ai mu chatluki ge ko tampha khangaudi mitu dagi pi khamba yadana chenthari pi dusu teithok laga bek ado hangdok laga paisa pirei si paishilu lishing manga khaktani yamdri tamogi mating oinabani haiduna aina pibani tampha sidi amankre nangi sizinaba thamjalu tamona silaudradi ai nungai horoi se paishilu chingkai tamphana nungai roi khangduna paisa adu laushili horen yoraga pau piroko hoi pirake chingkai tamphana thawai nungai tana leibada uraga masu mitudagi pisin tharai Harrison gari manungdagi bye chalase pungsi thengi chingkai pi de fat teithok laga tampha ai mu chaluki ko phajana chalo ko hoi ado aina chalamdai sida amutang no si no haibani nangna damaina dum tokleraga aina nanakdagi kamaina khong asi thangdolaga chatpa ngamdaino si amutang no lo haiba semi smiling face da amukta leyo ai si thengi nangna nopadu uraga ai su chalage haibani handakti tampha nokmi tawrei chingkai su yam nushi ado ai chaluki ge ko chingkai gari da ka khatuna gari da thauba hokri tampha chingkai na chatkiba mai ka yengduna lehawi